ꯁ꯭ꯋꯥꯏꯗ ꯂꯧꯍꯧꯔꯁꯤ꯫ ꯄꯤꯕꯗꯣ ꯐꯪꯉꯦ ꯌꯦꯡꯉꯣ꯫ ꯅꯠꯇꯦ, ꯑꯣꯖꯥ ꯌꯥꯎ, ꯑꯣꯖꯥꯁꯨ ꯂꯩ, ꯇꯤꯝ ꯃꯦꯅꯦꯖꯔꯅꯤ꯫ ꯍꯣꯏ, ꯍꯣꯏ꯫ ꯁꯦ, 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 ꯁꯦ꯫ 19ꯗ when I was studying in class 10, ꯑꯩ ꯁꯔ ꯔꯣꯕꯔꯠꯀꯤ ꯕꯣꯔꯗꯤꯡꯗ ꯂꯩꯌꯦ꯫ ꯑꯗꯨꯗ ꯁꯔ ꯔꯣꯕꯔꯠꯁꯦ ꯁꯤꯒꯤ ꯂꯥꯏꯟꯗ ꯌꯥꯝ ꯄꯥꯝꯖꯕ ꯑꯣꯏꯌꯦꯕꯀꯣ꯫ ꯁꯔ ꯔꯣꯕꯔꯠꯁꯦ ꯑꯩꯒꯤ ꯄ꯭ꯔꯤꯟꯁꯤꯄꯜꯁꯨ ꯑꯣꯏꯖꯕ, ꯑꯗꯨꯒ ꯑꯩꯒꯤ ꯀꯣꯆ, ꯃꯥꯏ ꯃꯦꯟꯇꯔ, ꯃꯥꯅ ꯑꯩꯒꯤ ꯃꯦꯟꯇꯔꯅꯦ꯫ ꯑꯗꯨ ꯁꯔꯅ ꯏꯟꯇ꯭ꯔꯣꯗ꯭ꯌꯨꯁ ꯇꯧꯕꯤꯌꯦ ꯁꯤꯒꯤ ꯐꯤꯜꯗ, ꯑꯗꯨꯗ ꯆꯪꯈ꯭ꯔꯕꯅꯦ꯫ ꯑꯇꯩ ꯀꯅꯥ ꯀꯅꯥ ꯑꯇꯩ? ꯑꯩꯈꯣꯏ ꯅꯥꯗ꯭ꯔꯤꯉꯩꯗꯗꯤ ꯑꯩꯈꯣꯏꯁꯦ ꯍꯦꯜꯊꯇ ꯌꯥꯝ ꯏꯝꯄꯣꯔꯇꯦꯟ ꯑꯣꯏꯅ ꯈꯟꯗꯦꯕ꯫ ꯑꯩꯈꯣꯏꯁꯦ ꯅꯥꯔꯀꯥꯟꯗ ꯍꯦꯜꯊ, ꯍꯛꯆꯥꯡ ꯐꯅ ꯂꯩꯔꯗꯤ ꯅꯨꯡꯉꯥꯏꯒꯗꯧꯕꯅꯦ, ꯑꯗꯨꯃꯥꯏꯅ ꯈꯜꯂꯦꯕꯀꯣ꯫